ꯐ꯭ꯔꯦꯟꯁ ꯃꯌꯥꯝ, ꯍꯧꯖꯤꯛ ꯑꯩꯈꯣꯏꯒꯤ ꯃꯔꯨꯑꯣꯏꯅ ꯔꯁꯤꯌꯥꯒ ꯌꯨꯀ꯭ꯔꯦꯟꯒ ꯋꯥꯔꯁꯤ ꯃꯌꯥꯝꯁꯨ ꯈꯪꯕꯤꯔꯝꯃꯅꯤꯀꯣ꯫ ꯍꯧꯖꯤꯛ ꯂꯩꯔꯤꯕ ꯋꯥꯔꯁꯤ ꯑꯗꯨꯝ ꯍꯥꯟꯅꯒꯤ 2022ꯗꯒꯤ ꯍꯧꯔꯛꯈꯤꯕ ꯋꯥꯔꯅꯤ, ꯍꯥꯏꯕꯗꯤ ꯉꯁꯤꯗꯒꯤ ꯆꯍꯤ 4ꯒꯤ ꯃꯃꯥꯡꯗꯒꯤ ꯍꯧꯔꯛꯈꯤꯕꯅꯦꯕ ꯔꯁꯤꯌꯥꯒ ꯌꯨꯀ꯭ꯔꯦꯟꯒꯤ ꯋꯥꯔꯁꯦ꯫ ꯑꯗꯣ ꯍꯧꯖꯤꯛ ꯐꯥꯎꯁꯨ ꯑꯗꯨꯝ ꯃꯈꯥ ꯆꯠꯊꯔꯤꯀꯣ꯫ ꯑꯗꯨꯒ ꯍꯧꯖꯤꯛ ꯍꯧꯖꯤꯛ ꯑꯗꯨꯝ ꯌꯥꯝ ꯀꯟꯅ ꯀꯟꯁꯤꯟꯅꯕꯒꯤ ꯐꯤꯕꯝꯗꯨ ꯂꯩꯔꯦ꯫ ꯑꯗꯨꯒ ꯃꯤꯑꯣꯏ ꯀꯌꯥ ꯑꯃꯁꯨ ꯌꯨꯀ꯭ꯔꯦꯟꯒꯤ ꯃꯅꯨꯡꯗꯁꯨ ꯁꯤꯕ, ꯑꯗꯨꯒ ꯔꯁꯤꯌꯥꯒꯤ ꯑꯩꯈꯣꯏ ꯀꯦꯄꯤꯇꯦꯜ ꯃꯣꯁꯀꯣꯒꯤ ꯃꯅꯨꯡꯗꯅ ꯏꯟꯐ꯭ꯔꯥꯁ꯭ꯇ꯭ꯔꯛꯆꯔ ꯑꯗꯒꯤ ꯑꯣꯏꯜ ꯗꯤꯄꯣꯠꯁ ꯈꯔ ꯑꯗꯨꯃꯥꯏꯅ ꯊꯨꯒꯥꯏꯕꯒꯤ ꯋꯥꯔꯤ ꯂꯩꯔꯦ꯫ ꯑꯣꯀꯦ, ꯁꯤꯒꯤ ꯃꯇꯥꯡꯁꯤꯗ ꯉꯁꯤꯒꯤ ꯑꯣꯏꯕ ꯏꯝꯄꯣꯔꯇꯦꯟ ꯑꯞꯗꯦꯠ ꯈꯔ ꯑꯩꯈꯣꯏꯅ ꯈꯔ ꯌꯦꯡꯃꯤꯟꯅꯁꯤ꯫ ꯍꯧꯖꯤꯛ ꯂꯩꯔꯤꯕ ꯀꯟꯗꯤꯁꯟꯁꯤꯗ ꯑꯩꯈꯣꯏꯒꯤ ꯌꯨꯀ꯭ꯔꯦꯟꯒꯤ ꯁꯤꯇꯤ ꯈꯔꯗ ꯔꯁꯤꯌꯥꯒꯤ ꯁꯥꯏꯠꯇꯒꯤ ꯌꯥꯝꯅ ꯑꯀꯟꯕ ꯃꯤꯁꯥꯏꯜ ꯑꯦꯇꯦꯛ ꯇꯧꯔꯒ, ꯑꯗꯨꯒ ꯗ꯭ꯔꯣꯟꯁꯨ ꯌꯥꯎꯋꯦ ꯍꯥꯏꯀꯣ꯫ ꯑꯗꯨ ꯗ꯭ꯔꯣꯟ ꯑꯃꯗꯤ ꯃꯤꯁꯥꯏꯜ ꯑꯦꯇꯦꯛ ꯇꯧꯔꯀꯥꯟꯗ ꯃꯤꯑꯣꯏ 40 ꯍꯦꯟꯅ ꯁꯣꯛꯈ꯭ꯔꯦ, ꯑꯗꯨꯒ ꯃꯤꯑꯣꯏ 20ꯃꯨꯛ ꯑꯗꯨꯃꯥꯏꯅ ꯁꯤꯕꯒꯤ ꯄꯥꯎꯁꯨ ꯍꯧꯖꯤꯛ ꯗꯤꯐ꯭ꯔꯦꯟ ꯃꯦꯗꯤꯌꯥꯁꯤꯡꯗ ꯑꯗꯨꯃꯥꯏꯅ ꯄꯟꯅꯔꯦꯀꯣ꯫ ꯑꯗꯨꯒ ꯉꯁꯤꯗꯒꯤ ꯅꯨꯃꯤꯠ ꯅꯤꯅꯤ ꯍꯨꯝꯅꯤꯒꯤ ꯃꯃꯥꯡꯗꯅ ꯑꯃꯨꯛꯀ ꯑꯩꯈꯣꯏ ꯌꯨꯀ꯭ꯔꯦꯟꯒꯤ ꯁꯥꯏꯠꯇꯒꯤ ꯗ꯭ꯔꯣꯟꯁꯤ ꯃꯌꯥꯝ ꯑꯩꯈꯣꯏꯒꯤ ꯔꯁꯤꯌꯥꯗ ꯊꯥꯔꯛꯑꯦ, ꯑꯗꯨꯒ ꯔꯁꯤꯌꯥꯒꯤ ꯀꯦꯄꯤꯇꯦꯜ ꯃꯣꯁꯀꯣꯗ ꯑꯗꯨꯃꯥꯏꯅ ꯊꯥꯖꯤꯜꯂꯛꯑꯀꯥꯟꯗ ꯏꯟꯐ꯭ꯔꯥꯁ꯭ꯇ꯭ꯔꯛꯆꯔ ꯀꯌꯥ ꯑꯃ ꯑꯩꯈꯣꯏ ꯀꯥꯏꯕ ꯌꯥꯎꯔꯦ, ꯑꯗꯨꯒ ꯑꯩꯈꯣꯏ ꯑꯣꯏꯜ ꯐꯤꯜ ꯀꯌꯥ ꯑꯃꯁꯨ ꯀꯥꯏꯕꯒꯤ ꯋꯥꯔꯤꯗꯨꯃꯁꯨ ꯂꯩꯔꯦꯀꯣ꯫ ꯑꯗꯨꯅ ꯍꯧꯖꯤꯛ ꯂꯩꯔꯤꯕ ꯀꯟꯗꯤꯁꯟꯁꯤꯗ ꯍꯥꯏꯔꯤꯕ ꯀꯟꯇ꯭ꯔꯤ ꯑꯅꯤꯁꯦ ꯁꯤꯒꯤ ꯋꯥꯔꯁꯦ ꯑꯗꯨꯝ ꯃꯈꯥ ꯆꯠꯊꯔꯤꯀꯣ꯫ ꯑꯗꯨꯒ ꯑꯩꯈꯣꯏꯅ ꯃꯌꯥꯝꯁꯨ ꯑꯗꯨꯝ ꯈꯪꯕ ꯌꯥꯎꯔꯝꯃꯅꯤ, ꯍꯧꯖꯤꯛ ꯇꯧꯔꯤꯕ ꯔꯁꯤꯌꯥꯒ ꯌꯨꯀ꯭ꯔꯦꯟꯒꯤ ꯋꯥꯔꯁꯦ ꯀꯔꯤ ꯃꯔꯝꯒꯤ ꯇꯧꯔꯤꯅꯣ, ꯑꯗꯨꯒ ꯃꯈꯣꯏꯁꯤ ꯈꯥꯝꯗ꯭ꯔꯤꯕ ꯃꯔꯝ ꯀꯩꯒꯤꯅꯣ? ꯍꯥꯏꯗꯤ ꯑꯩꯈꯣꯏꯅ ꯉꯁꯥꯏꯒꯤ USAꯒ ꯏꯔꯥꯟꯒ ꯂꯥꯟ ꯇꯧꯕ ꯃꯇꯝꯗꯗꯤ ꯌꯨꯔꯣꯄꯤꯌꯟ ꯀꯟꯇ꯭ꯔꯤ ꯀꯌꯥ ꯑꯃꯅ ꯈꯥꯝꯃꯦ, ꯑꯗꯨꯒ ꯃꯤꯗꯜ ꯏꯁꯇ ꯂꯩꯔꯤꯕ ꯀꯟꯇ꯭ꯔꯤ ꯀꯌꯥ ꯑꯃꯅꯁꯨ ꯃꯣꯏ ꯊꯦꯝꯖꯤꯜꯂꯒ ꯑꯗꯨꯃꯥꯏꯅ ꯂꯥꯟꯁꯤ ꯄꯤꯁ ꯗꯤꯜ ꯑꯃ ꯁꯥꯏꯟ ꯇꯧꯔꯒ ꯉꯁꯤ ꯁꯥꯟꯇꯤꯗ ꯂꯥꯛꯄꯒꯤ ꯀꯟꯗꯤꯁꯟꯗꯒ ꯂꯥꯛꯏꯁꯦ꯫ ꯑꯗꯨ ꯁꯤꯒꯤ ꯄꯣꯠꯁꯦ ꯑꯩꯈꯣꯏ ꯔꯁꯤꯌꯥꯒ ꯌꯨꯀ꯭ꯔꯦꯟꯒꯗꯤ ꯑꯣꯏꯗꯦꯕꯀꯣ꯫ ꯑꯣꯏꯗ꯭ꯔꯤꯕꯒꯤ ꯃꯔꯝꯁꯤ ꯁꯤꯒꯤ ꯃꯔꯝ ꯀꯌꯥ ꯑꯃ ꯂꯩꯈ꯭ꯔꯦ, ꯃꯔꯨꯑꯣꯏꯅ ꯋꯦꯁꯇꯔꯟ ꯀꯟꯇ꯭ꯔꯤꯅ ꯑꯣꯏꯍꯟꯗ꯭ꯔꯤꯕ, ꯑꯗꯒꯤ USAꯅꯒ ꯇꯧꯔꯤ ꯃꯌꯥꯝꯁꯦ꯫ ꯑꯗꯨꯅ ꯁꯤꯒꯤ ꯃꯇꯥꯡꯗ ꯑꯩ ꯇꯣꯉꯥꯟꯕ ꯚꯤꯗꯤꯑꯣ ꯑꯃ ꯅꯦꯛꯁꯀꯤ ꯁꯦꯔꯤꯁꯇ ꯑꯩ ꯔꯁꯤꯌꯥ ꯌꯨꯀ꯭ꯔꯦꯟꯒꯤ ꯃꯇꯥꯡꯗ ꯑꯩ ꯁꯦꯝꯖꯔꯛꯀꯦ꯫ ꯑꯗꯨꯒ ꯀꯩꯅꯣꯒꯤ ꯑꯩ ꯃꯈꯥ ꯇꯥꯕ ꯚꯤꯗꯤꯑꯣꯁꯦ ꯁꯤꯗꯅ ꯑꯃꯨꯛꯀ ꯃꯌꯥꯝꯗꯁꯨ ꯑꯗꯨꯝ ꯆꯪꯉꯒ ꯌꯦꯡꯕꯤꯔꯛꯑꯣ꯫ ꯃꯔꯨꯑꯣꯏꯅ ꯑꯩꯈꯣꯏ ꯔꯁꯤꯌꯥꯒ ꯌꯨꯀ꯭ꯔꯦꯟꯒꯤ ꯁꯦꯔꯤꯁ ꯑꯣꯏꯅ ꯂꯥꯛꯆꯒꯦꯕ꯫ ꯑꯗꯨꯒ ꯃꯌꯥꯝ ꯄꯨꯟꯅ ꯒ꯭ꯌꯥꯟ ꯇꯥꯃꯤꯟꯅꯁꯦꯕ, ꯖꯤꯑꯣ ꯄꯣꯂꯤꯇꯤꯛꯁ ꯍꯥꯏꯇꯥꯔꯦꯀꯣ꯫ ꯍꯧꯖꯤꯛ ꯂꯩꯔꯤꯕ ꯑꯩꯈꯣꯏꯒꯤ ꯌꯨꯔꯣꯄꯤꯌꯟ ꯀꯟꯇ꯭ꯔꯤꯁꯤꯡꯗ ꯂꯩꯔꯤꯕ ꯄ꯭ꯔꯣꯕ꯭ꯂꯦꯝ, ꯑꯗꯨꯒ ꯃꯃꯥꯡꯗ ꯂꯩꯈꯤꯕ ꯍꯤꯁꯇ꯭ꯔꯤ ꯈꯔꯁꯨ ꯑꯩ ꯃꯊꯪꯒꯤ ꯚꯤꯗꯤꯑꯣꯁꯤꯡꯗ ꯑꯩ ꯍꯥꯞꯆꯔꯛꯀꯦ꯫ ꯑꯗꯒꯤ ꯑꯩꯈꯣꯏꯅ ꯁꯤꯒꯤ ꯋꯥꯔꯁꯤꯅ ꯀꯩꯒꯨꯝꯕ ꯍꯦꯟꯅ ꯗꯦꯟꯖꯔꯒꯤ ꯐꯦꯁ ꯑꯃꯗ ꯂꯥꯛꯈ꯭ꯔꯒꯗꯤ ꯀꯌꯥꯃꯨꯛ ꯌꯥꯝꯅ ꯄ꯭ꯔꯤꯊꯤꯕꯤꯗ ꯑꯁꯣꯛ ꯑꯄꯟ ꯑꯣꯏꯔꯛꯄ ꯌꯥꯏ ꯍꯥꯏꯕꯗꯣ, ꯑꯗꯨꯒꯤ ꯃꯇꯥꯡꯗꯁꯨ ꯑꯩ ꯃꯊꯪꯒꯤ ꯅꯦꯛꯁ ꯚꯤꯗꯤꯑꯣꯁꯤꯡꯗ ꯑꯩ ꯃꯌꯥꯝꯗ ꯄꯟꯖꯔꯛꯀꯦꯕꯀꯣ꯫ ꯑꯗꯨꯅ ꯑꯩ ꯖꯁ ꯉꯁꯤꯒꯤꯗꯤ ꯑꯣꯏꯅ ꯕ꯭ꯔꯤꯐ ꯑꯣꯏꯅ ꯑꯍꯥꯟꯕ ꯑꯣꯏꯅ ꯔꯁꯤꯌꯥ ꯑꯃꯁꯨꯡ ꯌꯨꯀ꯭ꯔꯦꯟꯒꯤ ꯑꯍꯥꯟꯕꯒꯤ ꯑꯣꯏꯅ ꯃꯌꯥꯝꯗ ꯑꯩ ꯑꯗꯨꯃꯥꯏꯅ ꯊꯝꯖꯔꯦ꯫ ꯑꯗꯨꯒ ꯅꯦꯛꯁ ꯚꯤꯗꯤꯑꯣꯗꯒꯤꯗꯤ ꯐꯖꯅ ꯑꯩꯈꯣꯏ ꯏꯟ ꯗꯦꯞ ꯑꯦꯅꯥꯂꯥꯏꯁꯤꯁ ꯑꯣꯏꯅ ꯑꯗꯨꯃꯥꯏꯅ ꯑꯩ ꯃꯌꯥꯝꯗ ꯑꯩ ꯊꯝꯖꯔꯛꯀꯦ꯫ ꯑꯗꯨꯅ ꯅꯦꯛꯁ ꯚꯤꯗꯤꯑꯣꯁꯤꯡꯁꯨ ꯃꯌꯥꯝ ꯑꯗꯨꯝ ꯉꯥꯏꯃꯤꯟꯅꯔꯣ꯫ ꯑꯗꯨꯒ ꯌꯥꯔꯤꯃꯈꯩꯗꯤ ꯅꯣꯡꯃꯗ ꯚꯤꯗꯤꯑꯣ ꯑꯃꯗꯤ ꯑꯩ ꯊꯥꯒꯠꯅꯕ ꯍꯣꯠꯅꯖꯔꯛꯀꯦꯀꯣ꯫ ꯑꯗꯨꯅ ꯃꯌꯥꯝꯅꯁꯨ ꯁꯞꯄꯣꯔꯠ ꯇꯧꯕꯤꯌꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯏꯆꯤꯜ ꯏꯅꯥꯎꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯕꯤꯔꯒ ꯆꯦꯅꯦꯜ ꯑꯁꯤꯕꯨꯁꯨ ꯁꯞꯄꯣꯔꯠ ꯇꯧꯕꯤꯌꯨ ꯍꯥꯏꯅ ꯑꯩꯒꯤ ꯃꯐꯝꯗꯒꯤ ꯚꯤꯌꯨꯋꯔꯁꯤꯡꯒꯤ ꯃꯐꯝꯗ ꯅꯣꯂꯨꯛꯅ ꯅꯤꯡꯁꯤꯡꯖꯔꯤ꯫ ꯑꯗꯨ ꯅꯦꯛꯁ ꯚꯤꯗꯤꯑꯣꯗ ꯑꯃꯨꯛ ꯃꯌꯥꯝ ꯄꯨꯟꯅ ꯑꯃꯨꯛ ꯊꯦꯡꯅꯔꯁꯦ꯫